ꯆ, ꯃꯁꯛꯁꯦ꯫ अच्छा तो लग रहा है। ꯆꯦ꯫ ꯕꯥꯕꯨ, ꯅꯪ ꯇꯤꯠ ꯌꯦꯡꯍꯜꯂꯣ, ꯌꯦꯡꯉꯦ꯫ ꯄꯔꯤ ꯃꯌꯥ ꯇꯦꯛꯈꯤꯗꯣꯏ꯫ ꯒꯨꯗ ꯃꯣꯔꯅꯤꯡ ꯃꯌꯥꯝ꯫ ꯍꯧꯖꯤꯛꯁꯦ ꯑꯌꯨꯛꯀꯤ ꯄꯨꯡ 4:30 ꯇꯥꯗꯣꯔꯦ꯫ ꯑꯩꯈꯣꯏ ꯃꯄꯥꯁꯦ ꯉꯁꯤ ꯐꯥꯌꯔꯤꯡ ꯂꯩꯕ, ꯃꯥ ꯆꯠꯇꯣꯏꯅꯤ꯫ ꯑꯗꯨꯅ ꯍꯤꯟꯖꯥꯡꯗꯤꯀꯣ, ꯃꯥꯗꯤ ꯑꯇꯩꯗꯤ ꯇꯟꯒ ꯀꯩꯀꯩ ꯂꯣꯏ ꯆꯥꯅꯕꯅꯤꯅ ꯇꯟꯒ ꯄꯨꯏ꯫ ꯑꯩꯈꯣꯏ ꯃꯄꯥ ꯍꯣꯏꯗꯤ ꯇꯟ ꯀꯩꯀꯩ ꯑꯇꯩ ꯆꯥꯅꯤꯡꯗꯕꯅꯤꯅ ꯆꯥꯛꯇ ꯃꯆꯥꯕꯅꯤꯅꯀꯣ, ꯑꯗꯨꯅ ꯆꯥꯛ ꯍꯥꯞꯄꯤꯕꯅꯤ꯫ ꯍꯣꯔꯦꯟ ꯊꯦꯡꯗꯣꯏꯔꯥ ꯉꯟꯗꯣꯏꯔꯥ ꯈꯪꯗꯦ꯫ ꯑꯗꯨꯒ ꯅꯨꯡꯗꯥꯡꯒꯤ ꯆꯥꯛꯇꯤ ꯁꯥ ꯁꯥ ꯊꯣꯡꯉꯦ, ꯑꯗꯨꯒ ꯍꯤꯟꯖꯥꯡ ꯅꯣꯡꯉꯥꯜꯂꯛꯄ ꯅꯪꯗꯕ꯭ꯔꯥ ꯍꯥꯏꯅ ꯉꯔꯥꯡ ꯅꯨꯡꯗꯥꯡꯁꯦ ꯌꯦꯔꯨꯝ ꯊꯣꯡꯉ ꯊꯝꯃꯝꯕꯅꯤ꯫ ꯑꯗꯨꯒ ꯃꯥꯒꯤ ꯁꯨꯃꯥꯏꯅ ꯇꯧꯔꯒ ꯍꯥꯞꯄꯤꯈ꯭ꯔꯒꯦ ꯇꯧꯔꯤꯅꯤ꯫ ꯕ꯭ꯔꯦꯛꯐꯥꯁ ꯑꯥꯗ ꯊꯦꯡꯉꯁꯨ ꯉꯜꯂꯁꯨ ꯆꯥꯖꯧꯔꯅꯦ꯫ ꯆꯠꯈ꯭ꯔꯦ꯫ ꯄꯨꯡ 4:30ꯗ ꯇꯥꯔꯤꯃꯤꯅ ꯈꯔ ꯃꯝꯂꯤ ꯃꯝꯂꯤꯗꯤ ꯇꯧꯔꯦ꯫ ꯑꯗꯨꯏꯁꯨ ꯉꯥꯏꯍꯥꯛ ꯃꯤꯅꯤꯠ 10 ꯃꯇꯨꯡꯗꯗꯤ ꯄꯨꯡꯉꯥꯟ ꯉꯥꯟꯊꯣꯛꯈ꯭ꯔꯅꯤ꯫ ꯃꯥꯁꯨ ꯆꯠꯈ꯭ꯔꯦ꯫ ꯑꯗꯨꯒ ꯑꯩꯈꯣꯏꯁꯨ ꯑꯗꯨꯝ ꯋꯥꯀꯤꯡ ꯊꯣꯛꯄ ꯌꯥꯔꯕꯅꯤ꯫ ꯑꯗꯣ ꯏꯟꯗꯣꯆꯥ ꯍꯧꯈꯤꯒꯦ꯫ ꯍꯧꯖꯤꯛ 4:30 ꯇꯥꯔꯦ꯫ ꯑꯗꯨꯝ ꯃꯅꯨꯡꯗ ꯑꯩ ꯊꯕꯛ ꯑꯃꯨꯛ ꯑꯅꯤ, ꯃꯣꯏ ꯂꯨꯈꯥꯛꯁꯤꯡꯁꯦ ꯂꯣꯏꯁꯤꯜꯂꯝꯃꯒ, ꯍꯥꯏꯗꯤ ꯀꯣꯜ ꯂꯤꯛ ꯃꯌꯥꯝꯁꯤꯡꯁꯦ ꯂꯣꯏꯁꯤꯜꯂꯝꯃꯒ ꯑꯗꯨꯝ ꯊꯣꯛꯄ ꯌꯥꯔꯦ꯫ ꯂꯣꯏꯁꯤꯜꯂꯒ ꯁꯨꯝ ꯆꯠꯈꯤ ꯌꯥꯔꯦ꯫ ꯏꯟꯗꯣꯝꯆꯥꯁꯨ ꯊꯣꯛꯂꯛꯑꯦ꯫ ꯑꯗꯨꯒ ꯉꯥꯟꯈ꯭ꯔꯦ ꯌꯦꯡꯉꯣ, ꯃꯤꯅꯤꯠ 10, 15 ꯃꯇꯨꯡꯗꯗꯤ꯫ ꯍꯧꯖꯤꯛꯁꯦ ꯄꯨꯡ 5ꯒꯁꯤꯗꯤ ꯅꯨꯡꯁꯥ ꯄꯨꯡꯉꯥꯟ ꯉꯥꯜꯂꯦ꯫ ꯄꯨꯡ 5ꯕꯨꯗꯤ ꯇꯥꯗ꯭ꯔꯤ ꯄꯣꯠꯅꯤꯀꯣ꯫ 4:49 ꯇꯥꯔꯤꯅꯤ ꯌꯦꯡꯉꯣ꯫ ꯑꯗꯨꯝ ꯅꯨꯡꯁꯥ, ꯍꯥꯏꯗꯤ ꯉꯥꯜꯂꯦꯕ, ꯅꯨꯡꯁꯥꯕꯨ ꯅꯠꯇ꯭ꯔꯁꯨ꯫ ꯑꯗꯣ ꯑꯩꯗꯤ ꯏꯟꯗꯣꯝꯆꯥꯒꯁꯦ ꯃꯥꯏꯀꯩ ꯀꯩꯗꯣꯝꯗ ꯆꯠꯁꯤꯅꯣ ꯍꯥꯏꯅ ꯌꯦꯡꯉꯤꯅꯤ꯫ ꯏꯆꯦꯗꯤ ꯌꯨꯝꯗ ꯆꯠꯈꯤ꯫ ꯑꯗꯨꯅ ꯑꯩꯒꯤ ꯏꯟꯗꯣꯝꯆꯥꯒꯗ ꯋꯥꯀꯤꯡ ꯆꯠꯂꯦ꯫ ꯑꯗꯣ ꯀꯀꯥꯁꯦ ꯁꯤꯔꯣꯝꯒꯤ ꯂꯝꯕꯤꯗ ꯂꯥꯛꯇꯣꯏꯅꯦ꯫ ꯑꯗꯨꯅ ꯑꯩꯈꯣꯏꯅꯦ ꯏꯟꯗꯣꯝꯆꯥꯒ ꯑꯩꯈꯣꯏ ꯑꯅꯤ ꯍꯣꯝꯗ ꯆꯠꯁꯤ ꯍꯥꯏꯅ ꯁꯣꯝꯗ ꯆꯠꯂꯤꯅꯤ꯫ ꯑꯗꯨꯒ ꯁꯤꯒꯤ ꯄꯥꯝꯕꯤꯁꯦ ꯌꯦꯡꯉꯨꯅꯦ, ꯈꯨꯐꯖꯁꯦ ꯌꯦꯡꯉꯨ꯫ ꯄꯤꯡ ꯀꯂꯔ, ꯀꯦꯃꯦꯔꯥꯁꯤꯗ ꯌꯥꯝ ꯐꯖꯕ ꯎꯗ꯭ꯔꯦ, ꯑꯗꯣ ꯇꯥꯏꯕꯪꯗꯅ, ꯔꯤꯌꯦꯜꯗꯅ ꯌꯥꯝ ꯐꯖꯕ ꯍꯦꯜꯂꯦ꯫ ꯑꯩꯅ ꯏꯟꯗꯣꯝꯆꯥꯗ ꯐꯣꯇꯣ ꯅꯝꯕꯤꯒꯦ ꯍꯥꯏꯅ ꯅꯝꯕꯤꯔꯤꯅꯤ꯫ ꯑꯗꯨꯒ ꯉꯥꯏꯍꯥꯛ ꯋꯥꯀꯤꯡ ꯆꯠꯂꯅꯤ꯫ ꯗ꯭ꯌꯨꯇꯤ ꯍꯟꯅꯔꯛꯄꯁꯨ ꯌꯥꯎꯔꯦ꯫ ꯍꯟꯅꯔꯛꯏꯔ ꯀꯩꯗꯧꯔꯤꯅꯣ ꯈꯪꯗꯦ, ꯍꯜꯂꯛꯄꯗꯤ ꯃꯥꯜꯂꯦ꯫ ꯑꯗꯣ ꯃꯅꯨꯡꯁꯤꯗ ꯑꯣꯏꯅ, ꯑꯩꯈꯣꯏꯒꯤꯗꯤ ꯑꯣꯊꯣꯔꯤꯇꯤ ꯃꯅꯨꯡꯅꯦꯕ, ꯁꯤ ꯃꯅꯨꯡꯗꯅ ꯅꯨꯡꯉꯥꯏꯕ ꯍꯦꯜꯂꯤꯗ꯫ ꯃꯄꯥꯟꯗꯅ ꯁꯣꯔꯣꯛ ꯂꯝꯕꯤ ꯔꯣꯗꯇꯅꯅꯦ ꯍꯦꯛꯇ ꯒꯥꯔꯤ ꯒꯨꯔꯥ ꯆꯦꯟꯊꯣꯛꯀ ꯆꯦꯟꯁꯤꯟꯒ ꯇꯧꯔꯤ꯫ ꯏꯟꯗꯣꯝꯆꯥꯒ ꯑꯩꯒ ꯋꯥꯔꯤ ꯁꯥꯟꯅꯩ꯫ ꯉꯔꯥꯡꯅ ꯆꯠꯄꯅ ꯅꯣꯡ ꯆꯨꯊꯔꯛꯇꯅ ꯋꯥꯀꯤꯡ ꯆꯠꯄ꯭ꯔꯥ ꯍꯥꯏꯕ ꯏꯟꯗꯣꯝꯆꯥꯅ ꯉꯔꯥꯡꯒꯤꯗꯣ ꯚꯤꯗꯤꯑꯣ ꯂꯧꯒꯗꯕꯅꯤ ꯍꯥꯏ ꯑꯩꯈꯣꯏ ꯑꯅꯤꯒꯤ ꯈꯣꯡꯆꯠꯇꯣ꯫ ꯑꯗ ꯉꯥꯏꯍꯥꯛ ꯆꯠꯂ ꯅꯨꯡꯁꯥꯁꯨ ꯑꯗꯨꯝ ꯊꯣꯛꯂꯛꯑꯦ꯫ ꯑꯗꯨꯝ ꯂꯩ ꯈꯔ ꯍꯦꯛꯑꯒ ꯑꯩꯒꯤ ꯏꯟꯗꯣꯝꯆꯥꯒꯁꯨ ꯍꯜꯂꯛꯑꯦ꯫ ꯀꯀꯥꯁꯨ ꯍꯜꯂꯛꯇ꯭ꯔꯣꯕꯀꯣ, ꯀꯀꯥꯁꯦ ꯅꯥꯏꯠ ꯗ꯭ꯌꯨꯇꯤ ꯆꯠꯈꯤꯕꯅꯦꯕ꯫ ꯑꯗꯣ ꯍꯧꯖꯤꯛ ꯑꯌꯨꯛꯇ ꯍꯜꯂꯛꯇꯣꯏꯅꯤꯅ ꯑꯗꯨꯝ ꯑꯩꯈꯣꯏꯁꯨ ꯉꯥꯏꯍꯥꯛ ꯇꯧꯔꯒ ꯀꯣꯏꯔꯒ ꯂꯥꯛꯑꯦ꯫ ꯀꯀꯥꯁꯨ ꯑꯗꯨꯝ ꯂꯥꯛꯑꯦ꯫ ꯀꯀꯥ ꯒꯥꯔꯤ ꯂꯥꯛꯈ꯭ꯔꯦ꯫ ꯑꯗꯨꯒ ꯀꯀꯥꯁꯨ ꯊꯕꯛ ꯁꯨꯝ ꯂꯣꯏꯁꯤꯟꯕ ꯌꯥꯔꯦ꯫ ꯑꯗꯨꯒ ꯉꯁꯤꯗꯤ ꯁ꯭ꯀꯨꯜꯁꯨ ꯂꯩꯇꯕꯀꯣ ꯑꯉꯥꯡꯁꯤꯡꯒꯤ꯫ ꯑꯩꯅ ꯃꯊꯛꯇ ꯑꯃꯨꯛ ꯀꯥꯔꯛꯄꯅꯤ꯫ ꯉꯔꯥꯡꯗꯤ ꯑꯩꯒꯤ ꯃꯅꯥ ꯃꯁꯤꯡ ꯂꯩꯁꯤꯡꯁꯦ ꯏꯁꯤꯡ ꯑꯝꯇ ꯆꯥꯏꯔꯝꯗ꯭ꯔꯦ꯫ ꯉꯔꯥꯡꯗꯤ ꯅꯣꯡ ꯈꯔꯕꯨꯗꯤ ꯇꯥꯈꯤꯒꯨꯝ ꯇꯧꯕ꯭ꯔꯥ ꯀꯩꯅꯣ, ꯀꯥꯎꯈ꯭ꯔꯦ ꯑꯩꯁꯨ꯫ ꯑꯗꯨꯅ ꯏꯁꯤꯡꯗꯤ ꯉꯔꯥꯡꯁꯦ ꯆꯥꯏꯔꯝꯗ꯭ꯔꯦ꯫ ꯑꯗꯨꯒ ꯉꯔꯥꯡ ꯅꯣꯡ ꯆꯨꯒꯦ, ꯅꯨꯡꯁꯤꯠ ꯀꯟꯅ ꯁꯤꯠꯀꯦꯕ, ꯑꯗꯨꯅ ꯏꯁꯤꯡ ꯆꯥꯏꯔꯝꯗꯕꯅꯤ꯫ ꯁꯤꯒꯤ ꯌꯦꯅꯝꯁꯦ ꯍꯌꯦꯡꯁꯦ ꯑꯩꯈꯣꯏ ꯄꯄꯥ ꯌꯨꯝꯗ ꯆꯠꯇꯣꯏꯅꯤ, ꯂꯨꯍꯣꯡꯕ ꯑꯃ ꯂꯩ ꯍꯥꯏꯅ ꯁꯦ ꯑꯩꯅ ꯌꯨꯝꯗ ꯄꯤꯈꯤꯒꯦ ꯇꯧꯕ꯫ ꯆꯔꯥꯁꯤꯗꯗꯤ ꯑꯗꯨꯝ ꯌꯥꯝꯁꯜꯂꯛꯑꯕꯅꯤꯅ ꯑꯥꯗ ꯑꯣꯏꯅ ꯊꯥꯖꯧꯔꯅꯦꯅ ꯑꯩ ꯅꯍꯥꯟ ꯊꯥꯈꯤꯕꯗꯣ ꯀꯦꯃꯦꯔꯥꯗ ꯌꯥꯝ ꯄꯤꯛꯅ ꯎꯕꯗ ꯑꯣꯏꯅ ꯇꯧꯋꯦ꯫ ꯈꯔ ꯈꯔꯗꯤ ꯋꯥꯡꯈꯠꯂꯛꯑꯦ꯫ ꯑꯩꯅ ꯃꯈꯣꯡꯁꯦ ꯍꯟꯕꯤꯕ ꯂꯦꯞꯇꯕꯅꯤ꯫ ꯌꯦꯟꯗꯦꯝꯁꯦ ꯎꯔꯒ ꯌꯦꯟꯗꯦꯝ ꯏꯔꯣꯟꯕ ꯆꯥꯕꯨ ꯆꯥꯅꯤꯡꯉꯦ꯫ ꯍꯣꯔꯦꯟ 12ꯗ ꯊꯣꯡ ꯇꯧ ꯇꯥꯔꯦ, ꯂꯣꯟ ꯇꯥꯔꯦ꯫ ꯁꯤꯗ ꯌꯦꯟꯗꯦꯝꯁꯦ ꯍꯧꯔꯛꯏꯁꯦ ꯌꯦꯡꯉꯨ꯫ ꯁꯤ ꯁꯨꯝ ꯍꯧꯍꯜꯂꯅꯤ ꯕꯦꯒꯁꯤꯗ꯫ ꯑꯩ ꯑꯗꯨꯝ ꯅꯣꯡꯉꯥꯜꯂꯛꯄꯩꯀꯣ, ꯁꯨꯝ ꯉꯥꯏꯍꯥꯛ ꯐꯤ ꯂꯧꯁꯟꯕ ꯀꯥꯈꯠꯂꯛ ꯈꯣꯠꯂꯛꯄꯁꯦ ꯑꯩꯒꯤ ꯁꯨꯝ ꯏꯟꯖꯥꯡ ꯅꯥꯄꯤꯁꯤꯡꯁꯦ ꯌꯦꯡꯕ ꯅꯨꯡꯉꯥꯏ꯫ ꯁꯨꯃꯥꯏꯅ ꯁꯨꯝ ꯆꯥ ꯆꯥꯗꯕ ꯂꯦꯟ ꯂꯦꯟꯗꯕ꯫ ꯉꯁꯤꯗꯤ ꯅꯣꯡꯁꯦ ꯂꯩꯇ꯭ꯔꯦ ꯑꯝꯇ, ꯄꯨꯡꯂꯪ ꯂꯪ ꯂꯩꯔꯦ꯫ ꯉꯔꯥꯡ ꯅꯣꯡ ꯐꯖꯅ ꯆꯨꯈ꯭ꯔꯕꯅꯤꯅ꯫ ꯑꯅꯤꯁꯦ ꯇꯨꯝ ꯍꯧꯒꯠꯇ꯭ꯔꯤ ꯌꯦꯡꯉꯨ꯫ ꯑꯩꯁꯨ ꯊꯕꯛ ꯂꯣꯏꯁꯟꯅꯕ ꯇꯧꯔꯒꯦ꯫ ꯑꯗꯨꯒ ꯑꯩꯁꯦ ꯊꯕꯛꯀ ꯂꯣꯏ ꯂꯣꯏꯁꯜꯂꯦ ꯍꯥꯏꯔꯒ ꯙꯨꯞꯀ ꯊꯥ ꯂꯣꯏꯔꯝꯃꯒ ꯃꯌꯥꯝ ꯉꯁꯤꯁꯦ ꯑꯩꯈꯣꯏꯒꯤ ꯁꯨꯖꯤ ꯍꯜꯋꯥ ꯑꯣꯏꯅ ꯇꯧꯅꯤꯡꯗ꯭ꯔꯕꯀꯣ꯫ ꯑꯩꯅ ꯀꯨꯏꯔꯦ ꯆꯥꯗꯕ, ꯀꯨꯏꯔꯦ ꯍꯥꯏꯕ ꯌꯥꯝ ꯀꯨꯏꯔꯦ, ꯎꯞꯃꯥ ꯑꯣꯏꯅ ꯇꯧꯒꯦ, ꯍꯦꯜꯗꯤ ꯕ꯭ꯔꯦꯛꯐꯥꯁꯅꯤꯀꯣ꯫ ꯑꯗꯣ ꯍꯩꯅꯕꯅꯗꯤ ꯍꯩꯅꯩ꯫ ꯎꯞꯃꯥꯁꯤꯗꯤ ꯀꯩꯅꯣ, ꯑꯩꯈꯣꯏꯒꯤ ꯀꯔꯤ ꯄꯇꯥꯁꯤꯅ ꯃꯦꯟ ꯃꯔꯨꯅꯦ꯫ ꯑꯩꯈꯣꯏ ꯌꯨꯝꯕꯨꯒꯤ ꯃꯆꯤꯟꯁꯤꯗ ꯍꯦꯛ ꯍꯧꯔꯦ꯫ ꯑꯗꯣ ꯑꯅꯤꯈꯛ ꯊꯠꯄ ꯂꯥꯛꯏꯅꯦ ꯑꯩꯅ꯫ ꯑꯗꯨꯒ ꯑꯁꯤ ꯃꯅꯤ ꯄ꯭ꯂꯥꯟꯁꯦ ꯑꯩꯅ ꯅꯍꯥꯟꯗꯩ ꯊꯥꯅꯤꯡ ꯊꯥꯅꯤꯡꯅꯗꯤ ꯂꯩꯕꯀꯣ꯫ ꯑꯗꯣ ꯃꯄꯥꯟꯁꯦ ꯁꯤꯃꯗꯤ ꯈꯨꯏꯔ ꯃꯥꯜꯂꯦ꯫ ꯃꯅꯤ ꯄ꯭ꯂꯥꯟꯁꯦ ꯃꯔꯤꯈꯛ ꯊꯦꯛꯈ꯭ꯔꯒꯦ꯫ ꯀꯔꯤ, ꯃꯄꯥꯟ ꯍꯥꯏꯗꯤ ꯃꯇꯣꯟꯁꯤꯡꯁꯦ꯫ ꯃꯅꯤ ꯄ꯭ꯂꯥꯟ ꯊꯥꯔꯗꯤ ꯄꯩꯁꯥꯒ ꯌꯥꯝ ꯄꯥꯏꯒꯗꯤ ꯍꯥꯏꯅꯕꯅꯤ, ꯑꯣꯏ ꯑꯣꯏꯗꯕꯗꯤ ꯈꯪꯗꯦ꯫ ꯑꯗꯨꯝ ꯑꯩ ꯑꯗꯨꯝ ꯊꯥꯅꯤꯡꯕꯒꯤꯅꯤꯗ, ꯒ꯭ꯂꯥꯁꯇ ꯌꯨꯡꯁꯜꯂꯨꯒꯦ ꯃꯇꯣꯟ ꯃꯇꯣꯟꯁꯦ ꯁꯨꯝ꯫ ꯑꯩ ꯃꯃꯥꯡꯗꯁꯨ ꯑꯃꯨꯛꯇꯤ ꯊꯥꯗꯤ ꯊꯥꯈ꯭ꯔꯦ꯫ ꯑꯗꯣ ꯁꯤꯁꯦ ꯃꯇꯣꯟ ꯌꯥꯝ ꯐꯖꯕ ꯑꯍꯨꯝ ꯃꯔꯤꯈꯛ ꯂꯩꯔꯝꯃꯦ, ꯃꯔꯤꯈꯛꯇꯤ ꯂꯩꯔꯝꯃꯦ꯫ ꯑꯗꯨꯅ ꯑꯩꯅ ꯃꯔꯤꯈꯛ ꯊꯜꯂꯛꯄꯀꯣ꯫ ꯑꯗꯨꯒ ꯃꯀ꯭ꯂꯥꯛꯇꯤ ꯏꯁꯥꯡ ꯏꯁꯥꯡ ꯁꯥꯡꯉꯦ, ꯃꯅꯥꯗꯤ ꯌꯥꯝꯅ ꯀꯨꯡꯅ ꯁꯥꯠꯄꯗꯨꯗꯤ, ꯄꯥꯟꯕꯗꯨꯗꯤ ꯑꯣꯏꯗꯦꯕ꯫ ꯑꯗꯣ ꯂꯩ ꯃꯅꯥ, ꯏꯁꯤꯡ ꯒ꯭ꯂꯥꯁ, ꯂꯤꯛꯂꯤ ꯒ꯭ꯂꯥꯁꯇ ꯀꯩꯅꯣ ꯌꯨꯡꯁꯜꯂꯨꯈꯤꯒꯦ꯫ ꯑꯗꯨꯝ ꯑꯩꯈꯣꯏ ꯀꯦꯆꯞꯀꯤ, ꯇꯣꯃꯦꯇꯣ ꯀꯦꯆꯞꯀꯤ ꯕꯣꯇꯜꯗꯁꯨ ꯁꯨꯝ ꯀꯩꯅꯣ ꯇꯧꯕ ꯌꯥꯕꯅꯦ꯫ ꯌꯨꯡꯁꯟꯕ꯫ ꯃꯃꯥꯡꯗꯗꯤ ꯑꯗꯨꯃꯥꯏꯅ ꯌꯨꯡꯈꯤ꯫ ꯑꯅꯤꯁꯦ ꯀꯩꯗꯧꯔꯤꯅꯣ ꯌꯦꯡꯉꯣ, ꯍꯧꯒꯠꯂꯒ ꯃꯣꯏꯁꯨ ꯏꯔꯨ ꯃꯥꯏꯊꯔꯒ ꯂꯥꯏꯔꯤꯛꯇꯤ ꯇꯧꯔꯤ꯫ ꯑꯗꯨꯒ ꯁꯤꯒꯤ ꯃꯅꯤ ꯄ꯭ꯂꯥꯟꯁꯦ ꯍꯥꯟꯅ ꯊꯥꯈꯤꯒꯦꯗ꯫ ꯁꯤ ꯒ꯭ꯂꯥꯁ ꯑꯃꯗ ꯑꯩꯅ ꯏꯁꯤꯡ ꯂꯧꯕꯅꯦ꯫ ꯍꯌꯦꯡ ꯇꯣꯃꯦꯇꯣ ꯀꯦꯆꯞꯀꯤ ꯕꯣꯇꯜꯗꯤ ꯂꯩ, ꯁꯦꯡꯅ ꯆꯥꯝꯊꯣꯛꯑꯒ ꯑꯗꯨꯗ ꯑꯣꯏꯅ ꯀꯣꯅꯪꯗ ꯅꯝꯁꯜꯂꯒꯦ꯫ ꯑꯁꯤꯗ ꯍꯧꯖꯤꯛꯀꯤꯗꯤ ꯃꯔꯥ ꯃꯇꯣꯟꯗ ꯈꯤꯇꯪꯗꯤ ꯌꯥꯎꯔꯦ꯫ ꯍꯧꯖꯤꯛꯀꯤꯗꯤ ꯕꯣꯇꯜ ꯂꯩ꯫ ꯂꯤꯛꯂꯤ ꯒ꯭ꯂꯥꯁꯁꯤꯗ ꯌꯨꯡꯁꯟꯒꯦ ꯇꯧꯕ꯫ ꯑꯁꯨꯝ ꯇꯧꯔꯗꯤ, ꯍꯥꯏꯗꯤ ꯁꯦꯝꯕꯨ ꯁꯦꯝꯖꯤꯜꯂꯗꯤꯀꯣ ꯃꯑꯣꯡ ꯑꯗꯨꯝ ꯐꯖꯩ꯫ ꯃꯔꯤꯈꯛ ꯑꯩꯅ ꯊꯦꯛꯂꯛꯄꯅꯤ ꯃꯇꯣꯟꯁꯦ꯫ ꯃꯉꯥ ꯇꯔꯨꯛꯃꯨꯛꯇꯤ ꯂꯩꯍꯧꯔꯤ꯫ ꯃꯇꯣꯟꯗꯣ ꯏꯈꯨꯏ ꯏꯈꯨꯏ ꯈꯨꯏꯕꯗꯨꯗꯤ ꯑꯃꯨꯛ, ꯈꯨꯏꯖꯤꯟꯕ ꯃꯅꯥ ꯐꯟꯗꯣꯛꯇꯕꯗꯨꯗꯤ ꯐꯖꯗꯦꯕ꯫ ꯑꯗꯨꯅ ꯑꯩꯅ ꯃꯔꯤꯈꯛꯇꯤ ꯍꯦꯛꯂꯦ꯫ ꯊꯝꯐꯝꯕꯨ ꯂꯩꯇ꯭ꯔꯦ꯫ ꯂꯤꯛꯂꯤ ꯒ꯭ꯂꯥꯁꯅꯦ ꯐꯣꯛ ꯂꯥꯎ ꯀꯥꯏꯈꯤꯅꯦ ꯑꯩꯅ ꯍꯦꯛꯇꯈꯤꯁꯦ꯫ ꯁꯨꯝ ꯊꯥꯔꯗꯤ ꯌꯦꯡꯉꯨꯀꯣ, ꯐꯖꯩꯀꯣ, ꯍꯤꯡꯒꯗ꯭ꯔꯥ ꯍꯤꯡꯉꯣꯏꯗ꯭ꯔꯥ ꯈꯪꯗꯦ꯫ ꯏꯁꯣꯔꯒꯤ ꯀ꯭ꯔꯤꯄꯥ ꯇꯧꯅ ꯍꯤꯡꯕꯤꯔꯗꯤ ꯐꯅꯤ꯫ ꯑꯆꯨꯝꯕ꯭ꯔꯥ ꯆꯨꯝꯗꯕ꯭ꯔꯥ ꯈꯪꯗꯦ, ꯃꯅꯤ ꯄ꯭ꯂꯥꯟ ꯊꯥꯔꯒ ꯄꯩꯁꯥꯒ ꯂꯥꯛꯑꯦꯅ ꯃꯤ ꯑꯗꯨꯝ ꯄꯨꯊꯣꯛꯄ ꯋꯥꯔꯤꯅꯤꯗꯀꯣ꯫ ꯑꯗꯣ ꯁꯤ ꯁꯨꯝ ꯑꯩꯅ ꯊꯥꯅꯤꯡꯕꯒꯤ ꯑꯗꯨꯝ ꯊꯥꯕꯅꯤꯗ꯫ ꯃꯔꯤꯈꯛꯁꯦ ꯏꯁꯤꯡꯁꯦ ꯅꯣꯡꯃ ꯅꯤꯅꯤ ꯃꯇꯨꯡ ꯃꯇꯨꯡꯗ ꯁꯤꯟꯗꯣꯛꯄꯤꯕ ꯍꯥꯏꯗꯨꯅꯤ꯫ ꯑꯩ ꯕ꯭ꯔꯦꯛꯐꯥꯁ ꯁꯦꯝꯃꯨꯔꯒꯦ, ꯊꯦꯡꯉꯦ ꯉꯁꯤꯗꯤ꯫ ꯑꯩ ꯉꯟꯅ ꯍꯧꯒꯠꯂꯦ ꯍꯥꯏꯁꯨ ꯍꯜꯂꯛꯑꯒ ꯑꯩꯅ ꯐꯤꯂꯝ ꯑꯃ ꯌꯦꯡꯊꯣꯛꯅ ꯂꯩꯔꯨꯕꯗ ꯊꯦꯡꯗꯣꯛꯈ꯭ꯔꯦ꯫ ꯑꯗꯣ ꯍꯧꯖꯤꯛ ꯑꯩꯒꯤꯁꯦ ꯎꯞꯃꯥ ꯊꯣꯡꯅꯕꯒꯤ ꯁꯦ ꯂꯩꯔꯦ, ꯁꯨꯖꯤ, ꯑꯗꯩꯗꯤ ꯕꯗꯥꯝ ꯀꯩꯀꯩꯁꯤꯗ ꯂꯩꯔꯦ, ꯈꯔ ꯁꯦꯝꯗꯣꯛꯑꯕꯀꯣ꯫ ꯑꯩꯅ ꯘꯤ ꯈꯔ ꯍꯥꯞꯄꯅꯤ, ꯆꯥꯃꯁ ꯑꯅꯤꯈꯛ꯫ ꯘꯤ, ꯊꯥꯎꯗ ꯇꯧꯔꯁꯨ ꯑꯗꯨꯝ ꯌꯥꯏ, ꯘꯤꯗꯅ ꯑꯗꯨꯝ ꯃꯅꯝ ꯅꯨꯡꯁꯤꯕ ꯍꯦꯟꯕꯒꯤꯀꯣ꯫ ꯑꯩꯅ ꯍꯩ ꯆꯥꯔꯨꯕꯒꯤ ꯆꯤꯟꯁꯤꯁꯨ ꯀꯩꯅꯣꯝ ꯇꯧꯈ꯭ꯔꯦ꯫ ꯘꯤꯅ ꯍꯥꯎꯕ ꯍꯦꯜꯂꯦꯅ ꯑꯩꯅ ꯘꯤꯅ ꯑꯗꯨꯝ ꯈꯔ ꯍꯥꯞꯄꯅꯤ꯫ ꯑꯗꯨꯒ ꯕꯗꯥꯝꯁꯦ ꯉꯧꯊꯣꯛꯑꯦ, ꯚꯦꯖꯤꯇꯦꯕꯜ, ꯑꯁ, ꯀꯥꯕꯨ ꯀꯥꯁꯟꯈꯤꯗꯧꯔꯦ ꯃꯌꯥꯝ꯫ ꯑꯩꯗꯤ ꯕꯗꯥꯝꯁꯦ ꯍꯣꯔꯦꯟ ꯁꯦꯡꯅ, ꯐꯖꯅ ꯉꯧꯍꯧꯗ꯭ꯔꯦ, ꯃꯅꯨꯡꯗ ꯍꯤꯡꯒꯥꯏ ꯃꯅꯝ ꯅꯝꯕꯗꯣ, ꯑꯗꯨ ꯌꯥꯝ ꯇꯜꯂꯦꯕ꯫ ꯑꯗꯨꯅ ꯃꯄꯥꯟꯗꯕꯨꯗꯤ ꯈꯔ ꯌꯥꯝꯅꯕꯨꯗꯤ ꯃꯨꯗꯤ ꯃꯨꯔꯦ, ꯑꯗꯨ ꯃꯅꯨꯡꯗꯗꯤ ꯑꯗꯨꯝ ꯀꯨꯔꯨꯝ ꯀꯨꯔꯨꯝ ꯂꯥꯎꯔ ꯍꯥꯎꯔꯅꯤ꯫ ꯚꯦꯖꯤꯇꯦꯕꯜ ꯑꯇꯩꯗꯤ ꯀꯔꯤꯝ ꯂꯩꯇ꯭ꯔꯦ꯫ ꯎꯞꯃꯥꯗꯅ ꯑꯩꯈꯣꯏ ꯍꯜꯋꯥ, ꯁꯨꯖꯤꯁꯦ ꯍꯜꯋꯥ ꯑꯣꯏꯔꯒꯅ ꯆꯤꯅꯤ ꯍꯥꯞꯄꯀꯣ, ꯁꯤꯗꯅ ꯊꯨꯝꯒꯤ ꯑꯗꯨꯝ ꯊꯣꯡꯗꯣꯏꯅꯤ꯫ ꯈꯪꯗꯦ, ꯀꯅꯥ ꯀꯅꯥꯒꯨꯝꯕ ꯆꯥꯅꯕ ꯄꯥꯝꯅꯕꯗꯤ ꯈꯪꯗꯦ, ꯑꯩꯗꯤ ꯑꯗꯨꯝ ꯄꯥꯝꯃꯦ꯫ ꯑꯗꯨꯝ ꯅꯣꯡ ꯐꯥꯗꯣꯛꯁꯨ ꯕ꯭ꯔꯦꯛꯐꯥꯁꯇ ꯑꯗꯨꯝ ꯍꯥꯎꯋꯤꯀꯣ, ꯍꯦꯜꯗꯤꯗꯤ ꯑꯣꯏꯕ ꯕ꯭ꯔꯦꯛꯐꯥꯁꯅꯦ ꯑꯁꯤꯁꯦ꯫ ꯑꯩ ꯚꯦꯖꯤꯇꯦꯕꯜ ꯃꯌꯥꯝ ꯂꯩ, ꯍꯥꯞꯄ ꯌꯥꯏ, ꯑꯗꯣ ꯑꯩꯅ ꯍꯥꯞꯇꯦ꯫ ꯑꯇꯩꯗꯤ ꯇꯣꯃꯦꯇꯣꯒ ꯑꯇꯝꯕ ꯇꯤꯜꯍꯧꯒꯗ ꯑꯣꯏꯅ ꯑꯗꯨꯝ ꯍꯥꯞꯆꯜꯂꯕ꯫ ꯎꯞꯃꯥꯒꯁꯤꯁꯨ ꯀꯔꯤ ꯄꯇꯥꯁꯦ ꯑꯇꯩ ꯑꯇꯩꯗ ꯍꯥꯞꯇꯕ, ꯁꯥꯝꯕꯔ, ꯎꯞꯃꯥ, ꯁꯤꯗꯗꯤꯀꯣ ꯌꯥꯝ ꯍꯥꯎꯔꯦ꯫ ꯎꯞꯃꯥꯗꯗꯤ, ꯁꯤ ꯊꯣꯡꯉꯤꯕ ꯎꯞꯃꯥꯁꯤꯗꯗꯤꯀꯣ ꯀꯩꯅꯣ, ꯀꯔꯤ ꯄꯇꯥꯁꯤꯒꯤ ꯃꯒꯨꯟ ꯌꯥꯝꯅ ꯂꯩꯕꯅꯦꯕ꯫ ꯑꯗꯨꯅ ꯑꯩꯅ ꯑꯅꯤꯈꯛ, ꯃꯁꯥ ꯑꯅꯤ, ꯃꯁꯥ ꯍꯥꯏꯒꯗ꯭ꯔꯥ, ꯑꯅꯤꯈꯛꯇ ꯊꯤꯛꯎꯕꯅꯤ꯫ ꯑꯩꯒꯤ ꯍꯪꯒꯥꯝ ꯃꯔꯨꯁꯦ ꯈꯤꯇꯪ ꯍꯦꯟꯈ꯭ꯔꯕ ꯀꯩꯅꯣ ꯈꯪꯗꯦ꯫ ꯉꯥꯏꯍꯥꯛ ꯇꯣꯃꯦꯇꯣ ꯍꯥꯞꯆꯤꯜꯂꯒ ꯉꯧꯁꯜꯂꯒ, ꯑꯗꯨꯒ ꯁꯨꯖꯤꯁꯦ ꯇꯞꯅ ꯇꯞꯅ ꯉꯥꯏꯍꯥꯛ ꯉꯧꯔꯣꯕ ꯍꯥꯏꯗꯨꯅꯦ꯫ ꯑꯗꯨꯒ ꯌꯥꯔ ꯃꯥꯜꯂꯦ꯫ ꯑꯩꯒꯤ ꯇꯣꯃꯦꯇꯣꯁꯤꯁꯨ, ꯇꯣꯃꯦꯇꯣ ꯇꯤꯜꯍꯧꯒꯁꯦ ꯌꯥꯝꯅ ꯀꯥꯍꯟꯕ ꯅꯠꯇꯦꯗ꯫ ꯑꯗꯨ ꯃꯌꯥꯝ ꯀꯅꯥꯒꯨꯝꯕꯅ ꯄꯥꯝꯕꯁꯨ ꯌꯥꯏ, ꯄꯥꯝꯗꯕꯁꯨ ꯌꯥꯏ꯫ ꯑꯗꯨꯝ ꯇ꯭ꯔꯥꯏ ꯇꯧꯔꯗꯤ ꯌꯦꯡꯕ ꯌꯥꯏ, ꯁꯨꯝ ꯆꯥꯗ꯭ꯔꯤꯕ ꯀꯩꯅꯣꯁꯤꯡꯗꯤꯀꯣ, ꯃꯌꯥꯝ, ꯏꯆꯤꯟ ꯏꯅꯥꯎꯁꯤꯡꯗꯤ꯫ ꯑꯗ ꯑꯩꯅ ꯀꯩꯅꯣꯁꯦ, ꯁꯨꯖꯤꯁꯦ ꯇꯦꯡꯀꯣꯠ ꯑꯃꯁꯤꯗꯤ ꯂꯧꯕꯅꯦꯕ꯫ ꯑꯗꯨ ꯁꯤꯀꯥ ꯃꯩ ꯇꯞꯍꯜꯂꯒ ꯃꯤꯅꯤꯠ 2-3ꯃꯨꯛ, 3-4ꯃꯨꯛ ꯉꯧꯔꯒꯦ ꯐꯖꯅ, ꯅꯠꯇ꯭ꯔꯗꯤ ꯍꯤꯡꯒꯥꯏ ꯃꯅꯝ ꯅꯝꯒꯅꯦꯕ ꯁꯨꯖꯤꯁꯦ꯫ ꯑꯩꯅ ꯁꯨꯖꯤꯁꯦ ꯉꯧꯁꯤꯜꯂꯛꯄ ꯃꯤꯅꯤꯠ 3-4ꯃꯨꯛꯇꯤ ꯐꯥꯔꯦ꯫ ꯑꯗꯨꯝ ꯃꯨꯜꯂꯦꯕꯀꯣ, ꯃꯥꯏ ꯃꯅꯝ ꯑꯃ ꯅꯝꯖꯔꯛꯑꯃꯤꯅ ꯏꯁꯤꯡ ꯍꯥꯞꯆꯤꯜꯂꯦ꯫ ꯁꯨꯖꯤ ꯑꯩꯈꯣꯏ ꯍꯜꯋꯥ ꯑꯣꯏꯔꯕ ꯇꯥꯔꯗꯤꯀꯣ, ꯃꯍꯤ ꯈꯔ ꯌꯥꯝꯈ꯭ꯔꯁꯨ ꯑꯗꯨꯝ ꯍꯥꯎꯕꯅꯦꯕ꯫ ꯎꯞꯃꯥꯁꯤꯗꯗꯤ ꯃꯍꯤ ꯌꯥꯝꯈ꯭ꯔꯗꯤ ꯍꯥꯎꯇꯦ꯫ ꯑꯗꯨꯅ ꯑꯩꯅ ꯇꯦꯡꯀꯣꯠ ꯑꯃ ꯁꯨꯖꯤ ꯂꯧꯕꯗꯣ ꯇꯦꯡꯀꯣꯠ 2.5ꯈꯛ ꯏꯁꯤꯡ ꯍꯩꯕꯅꯤ꯫ ꯇꯦꯡꯀꯣꯠ 2.5꯫ ꯑꯗꯨꯒ ꯁꯤꯁꯦ ꯑꯗꯨꯝ ꯀꯩꯅꯣ ꯇꯧꯁꯜꯂꯛꯑꯦ, ꯁꯨꯝ ꯆꯨꯞꯁꯜꯂꯦꯗ ꯃꯤꯅꯤꯠ 2ꯃꯨꯛ ꯁꯨꯝ ꯊꯝꯕꯗ꯫ ꯕꯗꯥꯝ ꯍꯥꯞꯆꯜꯂꯦ, ꯀꯤꯁꯃꯤꯁ ꯍꯥꯞꯆꯜꯂꯦ꯫ ꯀꯅꯥ ꯀꯅꯥꯒꯨꯝꯕꯗꯤ ꯑꯗꯨꯝ ꯆꯅꯥ ꯇꯪꯈꯥꯏꯁꯨ ꯍꯥꯞꯄꯤ꯫ ꯑꯗꯨꯝ ꯁꯤ ꯃꯄꯥꯟ ꯂꯝꯗꯗꯤ ꯑꯗꯨꯝ ꯆꯥꯅꯔꯤꯕꯅꯦꯕ꯫ ꯆꯅꯥ ꯇꯪꯈꯥꯏꯁꯨ ꯉꯧꯕꯗ ꯍꯥꯞꯄꯤ, ꯇꯤꯜꯍꯧ ꯉꯧ ꯃꯇꯝꯗꯨꯗꯁꯨꯅꯦ꯫ ꯑꯗꯨꯗꯤ ꯀꯥꯖꯨ ꯀꯩꯀꯩꯁꯨ ꯍꯥꯞꯆꯜꯂꯦ꯫ ꯑꯩ ꯃꯌꯥꯝ ꯌꯥꯝ ꯍꯦꯟꯖꯟꯅꯗꯤ ꯍꯥꯞꯇ꯭ꯔꯦ꯫ ꯑꯩꯒꯤ ꯍꯪꯒꯥꯝ ꯃꯔꯨꯁꯦ ꯈꯤꯇꯪꯗꯤ ꯍꯦꯟꯈꯤꯕ ꯑꯗꯨꯃꯥꯏꯅ ꯇꯧꯔꯦ꯫ ꯑꯗꯨꯅ ꯍꯪꯒꯥꯝ ꯃꯔꯨ ꯑꯣꯏꯕ ꯑꯗꯨꯃꯥꯏꯅ ꯇꯧꯔꯦ꯫ ꯑꯗꯨꯝ ꯌꯥꯔꯦ, ꯂꯣꯏꯔꯦ꯫ ꯑꯗꯨꯒ ꯑꯩꯅ ꯐꯗꯤꯒꯣꯝ ꯃꯔꯨ, ꯐꯗꯤꯒꯣꯝ ꯃꯅꯥꯁꯦ ꯈꯤꯇꯪ ꯆꯥꯏꯁꯜꯂꯦ꯫ ꯑꯗꯨꯒ ꯘꯤ ꯃꯊꯛꯇ ꯑꯃꯨꯛ ꯈꯤꯇꯪ ꯆꯥꯏꯕꯅꯤ꯫ ꯑꯅꯤꯁꯦ ꯁ꯭ꯀꯨꯜ ꯉꯁꯤꯁꯦ ꯒꯨꯍꯥꯇꯤꯒꯤ ꯑꯣꯏꯅ ꯚꯣꯠ, ꯄꯟꯆꯥꯌꯠ ꯀꯔꯤ ꯚꯣꯠꯅꯣ ꯈꯪꯗꯦ ꯂꯩ ꯃꯥꯜꯂꯦ꯫ ꯑꯗꯨꯅ ꯑꯅꯤꯁꯦ ꯁ꯭ꯀꯨꯜ ꯁꯨꯇꯤ ꯕꯟ ꯄꯤꯔꯛꯄꯒꯤꯀꯣ, ꯇꯝ ꯇꯝ ꯇꯧꯕꯗ ꯃꯣꯏ ꯑꯅꯤꯁꯨ ꯆꯥꯛ ꯂꯥꯝꯃꯕ ꯀꯩꯅꯣ, ꯉꯁꯥꯏ ꯆꯥꯛ ꯈꯤꯇꯪ ꯆꯥꯈ꯭ꯔꯦ ꯃꯣꯏ ꯑꯅꯤꯁꯦ꯫ ꯑꯗꯨꯒ ꯑꯁꯤ ꯑꯃꯨꯛ ꯁꯨꯝ ꯈꯔ ꯈꯔ ꯆꯥꯃꯤꯟꯅꯔꯨꯔꯅꯤ꯫ ꯑꯩ ꯆꯥ ꯂꯣꯜꯂꯅꯤ, ꯆꯥꯒ ꯁꯤꯒ ꯆꯥꯔꯅꯤ꯫ ꯌꯥꯝ ꯀꯨꯏꯔꯦꯗ ꯎꯞꯃꯥꯁꯦ ꯆꯥꯗꯕ, ꯍꯥꯎ ꯍꯥꯎꯇꯕ ꯈꯪꯗꯦ, ꯀꯨꯏꯅ ꯊꯣꯡꯉꯨꯗ꯭ꯔꯕꯅꯤꯅꯀꯣ꯫ ꯅꯨꯡꯇꯤꯒꯤ ꯇꯟ, ꯄꯔꯥꯊꯥ, ꯄꯨꯔꯤ ꯀꯩꯀꯩ ꯆꯥꯃꯟꯗꯅꯁꯨꯀꯣ ꯕꯣꯔꯤꯡ ꯆꯨꯔꯦ꯫ ꯑꯗꯣ ꯉꯁꯤꯗꯤ ꯎꯞꯃꯥ ꯑꯃꯨꯛ ꯆꯥꯔꯃꯤꯅ ꯁꯥ ꯁꯥꯅ, ꯑꯁꯤ ꯏꯪꯊꯈ꯭ꯔꯗꯤ ꯑꯃꯨꯛ ꯍꯥꯎꯔꯣꯏꯗꯣꯏꯅꯤ꯫ ꯁꯥ ꯁꯥꯅ ꯆꯥꯎꯔꯅꯤ ꯑꯩꯅ꯫ ꯑꯩꯒꯤ ꯆꯥꯁꯨ ꯂꯣꯏꯁꯤꯜꯂꯦ꯫ ꯑꯁꯤ ꯃꯣꯏ ꯑꯅꯤ ꯄꯤꯈ꯭ꯔꯒꯦ꯫ ꯄꯔꯨꯁꯦ ꯍꯩꯅꯗꯣꯏꯔꯥ ꯍꯩꯅꯔꯣꯏꯗ꯭ꯔꯥ ꯈꯪꯗꯦ, ꯁꯣꯅꯨꯕꯨꯗꯤ ꯍꯩꯅꯕꯅꯤ꯫ ꯄꯔꯨꯁꯦ ꯍꯩꯅꯒꯗ꯭ꯔꯥ ꯍꯩꯅꯔꯣꯏ ꯈꯪꯗꯦ꯫ ꯃꯃꯥꯡꯗ ꯆꯥ ꯑꯊꯨꯝꯕꯗꯣ ꯑꯣꯏꯗꯤ ꯆꯥꯏꯌꯦꯕꯀꯣ, ꯍꯜꯋꯥꯗꯨꯗꯤ꯫ ꯑꯁꯤꯗꯤ ꯑꯃꯨꯛ ꯊꯨꯝꯗꯦ ꯍꯥꯏꯔꯛꯇꯣꯏꯔꯥ ꯈꯪꯗꯦ꯫ टेस्टी होगा साथी। ले जाओ। मैं उठना। पानी लेके आता हूँ, रुको। ꯐꯖꯅ ꯑꯗꯨꯝ ꯍꯥꯎꯔꯝꯃꯦ꯫ ꯑꯩꯗꯤ ꯐꯖꯅ ꯇꯛꯈꯥꯏꯈ꯭ꯔꯦ꯫ ꯑꯗꯣ ꯍꯪꯒꯥꯝ ꯃꯔꯨꯁꯦ ꯈꯔ ꯌꯥꯝꯃꯝꯃꯦ꯫ ꯑꯅꯤꯁꯨ ꯆꯥꯔꯦ꯫ ꯄꯔꯨꯁꯤꯅ ꯈꯟ ꯈꯟꯅ ꯆꯥꯔꯦ꯫ ꯍꯪꯒꯥꯝ ꯃꯔꯨꯁꯦ ꯈꯔ ꯌꯥꯝꯈ꯭ꯔꯦ ꯑꯩꯅ ꯁꯨꯝ ꯈꯟꯕꯀꯣ꯫ ꯁꯣꯅꯨꯗꯤ ꯑꯗꯨꯝ ꯆꯥꯁꯟꯈ꯭ꯔꯦ꯫ ꯄꯔꯨꯁꯦ ꯈꯜꯂꯤꯁꯦ ꯑꯃꯨꯛ ꯃꯔꯨꯁꯤꯡꯁꯦ ꯀꯔꯤꯅꯣ ꯍꯥꯏꯅ꯫ ꯑꯗꯨꯒ ꯆꯥ ꯂꯣꯏꯔꯛꯄꯗ ꯑꯃꯨꯛ 12ꯒꯤ ꯑꯃꯨꯛ ꯑꯩꯈꯣꯏꯁꯦꯀꯣ, ꯑꯌꯨꯛꯀꯤ ꯑꯃꯨꯛ ꯆꯥ, 12ꯒꯤ ꯑꯃꯨꯛ ꯆꯥ, ꯆꯥꯕꯗꯅꯤ ꯈꯜꯂꯤꯁꯦ꯫ ꯅꯨꯡꯗꯥꯡ ꯑꯃꯨꯛ ꯀꯩ ꯊꯣꯡꯒꯅꯤ, 12 ꯑꯃꯨꯛ ꯀꯩ ꯊꯣꯡꯒꯅꯤ ꯍꯥꯏꯅ ꯈꯟꯅ ꯂꯩꯕꯗꯕ ꯑꯗꯨꯝ ꯅꯨꯃꯤꯠꯁꯦ ꯆꯠꯈꯤꯕ ꯈꯪꯍꯧꯗꯕ꯫ ꯑꯗꯣ ꯑꯩꯁꯨ ꯉꯁꯤ ꯏꯔꯣꯟꯕ ꯌꯥꯝ ꯆꯥꯅꯤꯡꯉꯦꯕ ꯌꯦꯟꯗꯦꯝꯁꯤꯒꯤ꯫ ꯃꯀꯥ ꯑꯍꯨꯝ ꯃꯔꯤꯈꯛ ꯑꯗꯨꯝ ꯊꯠꯄ ꯀꯥꯈꯠꯂꯛꯄꯅꯦ꯫ ꯑꯗꯨꯒ ꯉꯔꯥꯡꯁꯦ ꯑꯩꯅ ꯀꯩꯅꯣ, ꯖꯤꯔꯥ ꯇꯛꯀꯦ ꯍꯥꯏꯅ ꯖꯤꯔꯥꯁꯦ ꯆꯥꯝꯊꯣꯛꯑꯒ, ꯉꯔꯥꯡꯗꯤ ꯅꯨꯡꯁꯥ ꯌꯥꯝ ꯐꯪꯈꯤꯗꯔꯦ꯫ ꯑꯗꯨꯒ ꯏꯗꯣꯝꯆꯥꯒꯤ ꯌꯣꯡꯆꯥꯛ ꯐꯧꯔꯤ, ꯌꯣꯡꯆꯥꯛ꯫ ꯑꯗꯣ ꯑꯩ ꯉꯔꯥꯡ, ꯉꯁꯤ ꯑꯌꯨꯛꯇꯒꯤ ꯐꯧꯔꯛꯄꯅꯤꯅ ꯀꯩꯅꯣꯁꯦ ꯈꯔꯗꯤ ꯀꯪꯗꯤ ꯀꯪꯁꯤꯜꯂꯦ꯫ ꯑꯗꯨꯑꯣꯏꯁꯨ ꯊꯥꯎꯗ ꯉꯥꯛꯇꯪ ꯉꯧꯔꯨꯔꯒ, ꯊꯥꯎꯗ ꯑꯩ ꯈꯥꯡ ꯑꯁꯥꯕꯗ ꯉꯧꯊꯣꯛꯎꯔꯒ ꯇꯛꯈꯥꯏꯗ ꯌꯥꯔꯔꯣꯏ꯫ ꯈꯥꯡ ꯑꯁꯥꯕꯁꯦ ꯑꯗꯨꯝ ꯉꯧꯊꯣꯛꯑꯒꯦ꯫ ꯑꯩꯈꯣꯏꯒꯤ ꯅꯨꯡꯁꯥꯁꯦ ꯐꯕꯨꯗꯤ ꯐꯔꯤꯅꯤ, ꯁꯟꯗꯥꯐꯧ ꯊꯝꯃꯗꯤ ꯑꯗꯨꯝ ꯉꯧꯕꯗꯁꯨ ꯌꯥꯒꯗꯕ꯫ ꯑꯗꯣ ꯑꯩꯅ ꯑꯗꯨꯝ ꯇꯛꯈꯥꯏꯈ꯭ꯔꯒꯦ ꯇꯧꯕꯅꯦ꯫ ꯑꯩ ꯍꯧꯖꯤꯛꯁꯨ ꯀꯔꯤ ꯊꯣꯡꯗꯣꯏꯅꯣ ꯈꯪꯗꯦ꯫ ꯏꯔꯣꯟꯕ ꯑꯃꯗꯤ ꯑꯩꯒꯤ ꯑꯣꯏꯅ ꯆꯥꯅꯤꯡꯉꯦ꯫ ꯅꯨꯡꯁꯥꯗꯤ ꯉꯁꯤ ꯐꯖꯅ ꯐꯖꯔꯦ ꯌꯦꯡꯉꯨ꯫ ꯉꯔꯥꯡ ꯁꯨꯃꯥꯏꯅ ꯁꯥꯕꯤꯔꯝꯃꯒꯗꯤ ꯑꯩꯒꯤ ꯁꯦ ꯉꯧꯅꯕ, ꯉꯧꯗ꯭ꯔꯁꯨ ꯌꯥꯒꯗꯅꯤ ꯑꯩꯒꯤ ꯖꯤꯔꯥꯁꯦ꯫ ꯆꯥꯝꯊꯣꯛꯎꯔꯕꯅꯤꯅꯀꯣ, ꯍꯥꯏꯗꯤ ꯃꯅꯨꯡꯗꯣ ꯆꯣꯠꯂꯤ ꯆꯣꯠꯂꯤ ꯇꯧꯔꯝꯃꯗꯤ ꯅꯨꯡꯉꯥꯏꯇꯕ, ꯈꯤꯇꯪ ꯀꯪꯐꯥꯠꯄ ꯋꯥꯠꯂꯦꯕ꯫ ꯇꯦꯖꯄꯇꯥ ꯈꯤꯇꯪ ꯍꯥꯞꯆꯤꯜꯂꯒ ꯁꯥ ꯁꯥꯅ ꯇꯛꯈꯥꯏꯈꯤꯔꯣꯏꯒꯦ, ꯉꯥꯏꯍꯥꯛꯇꯪ ꯏꯪꯊꯍꯜꯂꯒ ꯑꯃꯨꯛ ꯍꯦꯟꯅ ꯀ꯭ꯔꯦꯝ ꯀ꯭ꯔꯦꯝ ꯂꯥꯎꯔꯛꯄꯅꯦ ꯈꯤꯇꯪ ꯏꯪꯊꯈ꯭ꯔꯗꯤꯀꯣ꯫ ꯉꯥꯏꯍꯥꯛꯇꯪ ꯏꯪꯊꯍꯜꯂꯒꯦ꯫ ꯁꯤ ꯃꯅꯨꯡꯗ ꯊꯣꯡꯗꯣꯛꯅꯕ ꯑꯗꯨꯝ ꯇꯧꯔꯒꯦꯗ꯫ ꯌꯦꯟꯗꯦꯝꯁꯦ ꯁꯦꯝꯗꯣꯛꯑꯒꯦ꯫ ꯁꯤꯁꯦ ꯌꯦꯟꯗꯦꯝ ꯁꯦꯝꯗꯣꯛꯏꯉꯩꯗ ꯑꯗꯨꯝ ꯏꯪꯊꯖꯔꯅꯤ꯫ ꯑꯩ ꯍꯤꯟꯖꯥꯡꯁꯦ ꯌꯥꯝꯅ ꯂꯤꯛꯑꯦ꯫ ꯑꯁꯤꯒꯤ ꯃꯅꯥꯁꯤꯅ, ꯑꯁꯤ ꯃꯅꯥꯁꯦ ꯀꯅꯥꯒꯨꯝꯕꯗꯗꯤ ꯆꯥꯗꯦꯗꯤ ꯍꯥꯏꯌꯦꯕꯀꯣ꯫ ꯑꯩꯅ ꯑꯗꯨꯝ ꯆꯥꯗꯦ ꯍꯥꯏꯗꯤ ꯕꯣꯔꯥ ꯆꯥꯔꯕ ꯍꯥꯏꯅ ꯑꯩꯅ ꯏꯆꯦꯗꯒ ꯑꯗꯨꯝ ꯍꯪꯕ꯫ ꯌꯦꯟꯗꯦꯝ ꯃꯅꯥꯒꯤ ꯕꯣꯔꯥꯗꯤ ꯆꯥꯗꯦ ꯀꯥꯏꯅꯗꯤ ꯍꯥꯏꯅꯦꯕ꯫ ꯌꯦꯟꯗꯦꯝ ꯃꯅꯥꯒꯤ ꯕꯣꯔꯥꯁꯨ ꯁꯨꯝ ꯆꯥꯗꯦ꯫ ꯎꯇꯤꯗꯒꯁꯨ ꯈꯪꯗꯦ, ꯑꯃꯗꯁꯨ ꯁꯨꯝ ꯍꯥꯞꯅꯔꯤꯗꯨꯗꯤ꯫ ꯑꯗꯨꯅ ꯌꯦꯟꯗꯦꯝꯁꯤꯒꯤꯁꯨ ꯕꯣꯔꯥꯁꯨ ꯍꯥꯎꯋꯤ, ꯌꯦꯟꯗꯦꯝ ꯃꯅꯥꯒꯤꯁꯨ ꯑꯗꯨꯝ ꯕꯣꯔꯥꯁꯦ ꯀ꯭ꯔꯦꯝ ꯀ꯭ꯔꯦꯝ ꯂꯥꯎꯔꯒ ꯑꯗꯨꯝ ꯍꯥꯎꯕꯅꯦꯕ꯫ ꯑꯩꯅ ꯃꯅꯥ ꯈꯛꯇꯪ ꯃꯄꯥꯟ ꯃꯄꯥꯟꯗ ꯀꯪꯁꯤꯟꯕꯁꯤꯗꯤ ꯂꯣꯏꯅ ꯀꯛꯊꯠꯄ, ꯑꯗꯨꯒ ꯇꯤꯜꯍꯧ ꯑꯃ ꯍꯥꯞꯆꯟ, ꯑꯗꯩꯗꯤ ꯀꯩꯅꯣ ꯈꯔ ꯇꯧꯔꯒ, ꯌꯦꯅꯝꯒ ꯈꯤꯇꯪ ꯍꯥꯞꯆꯜꯂꯒ ꯕꯣꯔꯥ ꯑꯃ ꯇꯧꯔꯒꯦ꯫ ꯃꯅꯥꯁꯦ ꯂꯪꯁꯤꯔꯔꯣꯏꯒꯦ꯫ ꯍꯥꯎꯕꯅꯦ ꯁꯤꯒꯤꯁꯨ, ꯌꯦꯟꯗꯦꯝ ꯃꯅꯥꯒꯤꯁꯨꯅꯦ꯫ ꯌꯦꯟꯗꯦꯝꯅꯁꯨ ꯁꯨꯝ, ꯌꯦꯟꯗꯦꯝꯁꯦ ꯌꯥꯝꯅ ꯍꯧꯔꯒꯗꯤ ꯌꯦꯟꯗꯦꯝꯒꯤꯁꯨ ꯕꯣꯔꯥ ꯑꯗꯨꯝ ꯑꯩꯗꯤ ꯍꯥꯎꯔꯦ ꯌꯥꯝꯅ꯫ ꯑꯗꯣ ꯌꯦꯟꯗꯦꯝꯁꯤꯗꯤ ꯂꯩꯇꯕꯅꯤꯅ ꯏꯔꯣꯟꯕꯒꯤ ꯑꯥꯂꯨ ꯑꯃꯒ ꯍꯥꯞꯆꯜꯂꯒꯦ꯫ ꯑꯗꯨꯒ ꯍꯤꯟꯖꯥꯡꯁꯦ ꯉꯁꯤꯗꯤ ꯕꯖꯥꯔ ꯅꯨꯃꯤꯠꯅꯤ, ꯉꯥ ꯂꯩꯔꯨꯒꯗꯕꯗꯣ ꯇꯜꯂꯕ, ꯅꯨꯡꯁꯥ ꯁꯥꯕꯁꯤꯗ ꯑꯩꯅ ꯆꯠꯄ꯫ ꯑꯗꯨꯝ ꯑꯂꯩꯕ ꯈꯔ ꯊꯣꯡꯖꯤꯜꯂꯅꯤ꯫ ꯑꯩꯒꯤ ꯖꯤꯔꯥꯁꯤꯁꯨ ꯌꯥꯝ ꯏꯪꯊꯈ꯭ꯔꯁꯨ ꯑꯃꯨꯛ ꯇꯛꯄ ꯌꯥꯔꯣꯏ꯫ ꯌꯦꯡꯉꯨꯅꯦ, ꯑꯩꯒꯤ ꯀꯩꯅꯣꯃꯨꯛ ꯌꯥꯔꯝꯗ꯭ꯔꯦ꯫ ꯌꯦꯡꯉꯨ, ꯒ꯭ꯔꯥꯏꯟꯗꯔꯁꯤꯃꯨꯛ ꯌꯥꯔꯝꯗ꯭ꯔꯦ, ꯇꯛꯈꯥꯏꯔꯒꯦ ꯍꯦꯛ ꯇꯧꯕꯗ꯫ ꯌꯥꯗ꯭ꯔꯦ꯫ ꯃꯅꯤꯡꯒꯤ ꯃꯥꯒꯤ ꯄ꯭ꯔꯦꯁ ꯑꯉꯥꯡꯕꯁꯦ ꯅꯝꯕꯅꯤꯅ ꯁꯤꯁꯨ ꯑꯍꯨꯝ ꯃꯔꯤꯔꯛ ꯁꯦꯝꯕ ꯌꯥꯗ꯭ꯔꯦ꯫ ꯀꯨꯏꯗꯤ ꯀꯨꯏꯔꯦ ꯑꯩꯒꯤ ꯀꯩꯅꯣꯁꯦ, ꯒ꯭ꯔꯥꯏꯟꯗꯔꯁꯦ ꯆꯍꯤ 13, 13 ꯍꯦꯜꯂꯦ, 14ꯃꯨꯛ ꯐꯥꯔꯦꯅꯦ꯫ ꯆꯍꯤ 14ꯃꯨꯛ ꯂꯩꯃꯤꯟꯅꯔꯦ, ꯂꯣꯏꯁꯤꯜꯂꯛꯑꯕ ꯀꯩꯅꯣ꯫ ꯑꯩꯁꯨ ꯆꯠꯂꯒꯦ, ꯆꯠꯂꯒꯦ ꯍꯥꯏꯔꯛꯑꯕ ꯈꯪꯗꯦ꯫ ꯒ꯭ꯔꯥꯏꯟꯗꯔꯁꯦ ꯁꯦꯝꯍꯜꯂꯒ ꯌꯥꯒꯗ꯭ꯔꯥ ꯈꯪꯗꯦ꯫ ꯀꯨꯏꯅ ꯁꯤꯖꯤꯟꯅꯔꯛꯄꯅꯤꯅ ꯅꯨꯡꯉꯥꯏꯇꯦꯕ ꯌꯥꯗꯕꯁꯦ, ꯋꯥꯈꯜ ꯏꯅꯨꯡ ꯅꯨꯡꯉꯥꯏꯇꯦ꯫ ꯌꯥꯗ꯭ꯔꯦ, ꯌꯥꯗ꯭ꯔꯦ꯫ ꯑꯗꯨꯅ ꯇꯛꯈꯥꯏꯗ꯭ꯔꯦ ꯖꯤꯔꯥꯁꯤꯁꯨ, ꯍꯣꯔꯦꯟ ꯌꯦꯡꯕ ꯍꯥꯏꯅꯦ꯫ ꯑꯗꯨꯒ ꯕꯣꯔꯥꯁꯦ, ꯍꯤꯟꯖꯥꯡ ꯑꯩꯒꯤ ꯃꯊꯦꯜ ꯊꯣꯡꯗꯣꯛꯑꯒꯦ꯫ ꯁꯦꯕꯣꯠ ꯃꯅꯝ ꯅꯨꯡꯁꯤꯕꯤ ꯅꯍꯥꯟ ꯂꯩꯔꯛꯄ ꯂꯩ, ꯑꯗꯨꯗꯣ ꯑꯉꯥꯡꯁꯤꯡꯁꯦ ꯏꯔꯣꯟꯕ ꯆꯥꯒꯗ꯭ꯔꯥ ꯆꯥꯔꯣꯏꯗ꯭ꯔꯥ ꯈꯪꯗꯦ꯫ ꯏꯔꯣꯟꯕꯁꯤꯁꯨ ꯌꯥꯝꯗꯕꯅꯤꯅꯀꯣ, ꯏꯔꯣꯟꯕ ꯈꯖꯤꯛ, ꯑꯗꯨꯒ ꯁꯦꯕꯣꯠ ꯑꯅꯤꯈꯛ ꯂꯩꯔꯝꯃꯦ, ꯑꯗꯨꯒ ꯑꯥꯂꯨ ꯑꯃ ꯍꯥꯞꯆꯤꯜꯂꯒ ꯑꯩꯅ ꯇ꯭ꯔꯤ ꯇ꯭ꯔꯤ ꯈꯤꯇꯪ ꯑꯃ, ꯀꯩꯅꯣ, ꯀꯥꯡꯁꯣꯏ ꯑꯃ ꯇꯧꯁꯜꯂꯦ꯫ ꯃꯌꯥꯝꯗꯤ ꯀꯩꯀꯩ ꯆꯥꯅꯔꯤꯕ ꯏꯆꯤꯜ ꯏꯅꯥꯎꯁꯤꯡꯗꯤ ꯃꯊꯦꯜ? ꯑꯩꯈꯣꯏꯒꯤꯗꯤ ꯉꯁꯤ ꯃꯊꯦꯜꯁꯦ ꯈꯤꯇꯪ ꯈꯤꯇꯪ ꯊꯣꯡꯕ, ꯏꯔꯣꯟꯕ ꯈꯖꯤꯛ, ꯀꯥꯡꯁꯣꯏ ꯈꯖꯤꯛ, ꯕꯣꯔꯥꯁꯦ ꯑꯃ ꯇꯧꯔꯅꯤ꯫ ꯀꯨꯞꯅ ꯁꯣꯏꯗꯣꯛꯑꯦ ꯑꯩꯅ, ꯑꯗꯨꯒ ꯌꯦꯅꯝꯁꯤꯁꯨ ꯑꯩꯅ ꯈꯔ ꯂꯦꯜꯂꯨꯕꯅꯤ꯫ ꯑꯩꯅ ꯍꯌꯦꯡ ꯌꯨꯝꯂꯣꯝꯗ ꯄꯤꯈꯤꯁꯤꯔꯥ ꯍꯥꯏꯅꯀꯣ, ꯌꯥꯝꯅ ꯂꯦꯟꯊꯣꯛꯄꯁꯨ ꯄꯥꯝꯃꯨꯔꯕ꯫ ꯑꯗꯨ ꯌꯦꯅꯝ ꯈꯛꯇꯪ ꯂꯦꯜꯂꯦ, ꯑꯗꯨꯒ ꯇꯤꯜꯍꯧ ꯑꯃꯒ ꯍꯥꯞꯄꯒ ꯕꯣꯔꯥ ꯍꯧꯖꯤꯜꯂꯅꯤ꯫ ꯑꯃꯨꯛ ꯇꯜꯂꯦꯅ ꯈꯔꯅꯦ ꯐꯝꯅꯒ ꯃꯣꯕꯥꯏꯜ ꯌꯦꯡꯉꯨꯔꯗꯤ ꯃꯇꯝ ꯆꯠꯈꯤꯕ ꯈꯪꯍꯧꯔꯣꯏꯕ꯫ ꯑꯗꯨꯅ ꯇꯧꯔꯤꯉꯩꯗ, ꯊꯕꯛꯁꯦ ꯁꯨꯔꯤꯉꯩꯗ ꯁꯠ ꯁꯠ ꯂꯥꯎꯅ ꯂꯣꯏꯁꯤꯜꯍꯧꯕꯅ ꯐꯩ꯫ ꯊꯣꯡꯗꯣꯛ ꯊꯝꯃꯗꯤ ꯁꯥꯟꯇꯤ ꯑꯣꯏꯔꯦ꯫ ꯃꯥꯁꯨ ꯂꯥꯛꯑꯗꯤ ꯆꯥꯃꯤꯟꯅ ꯌꯥꯔꯦ, ꯂꯥꯛꯇ꯭ꯔꯦ ꯑꯩꯈꯣꯏ ꯑꯗꯨꯝ ꯆꯥꯔꯕ꯫ ꯂꯣꯏꯔꯦ ꯑꯩꯈꯣꯏꯒꯤ ꯃꯊꯦꯜ꯫ ꯉꯁꯤꯒꯤ ꯃꯊꯦꯜꯁꯤꯗꯤ ꯃꯌꯥꯝ ꯌꯦꯡꯉꯣ, ꯑꯩꯈꯣꯏꯒꯤ ꯑꯩꯒꯤ ꯁꯣꯔꯤꯌꯥꯁꯤꯒꯤ ꯃꯅꯤꯡꯐꯥꯎ ꯑꯣꯏꯗ꯭ꯔꯦ, ꯈꯤꯇꯪ ꯈꯤꯇꯪ ꯑꯣꯏꯔꯦ꯫ ꯀꯥꯡꯁꯣꯏ ꯑꯣꯏꯔꯦ ꯈꯤꯇꯪꯇ ꯑꯉꯥꯡ ꯑꯅꯤꯒꯤ, ꯑꯗꯨꯒ ꯏꯔꯣꯟꯕꯁꯤꯅ ꯑꯩꯒꯤ ꯏꯔꯣꯟꯕ, ꯌꯦꯟꯗꯦꯝ ꯏꯔꯣꯟꯕꯁꯤꯅ ꯍꯦꯟꯅ ꯆꯥꯅꯤꯡꯕꯒꯤꯀꯣ ꯑꯩꯅ ꯏꯔꯣꯟꯕ ꯃꯍꯤꯒ ꯌꯥꯝ ꯍꯥꯞꯇꯕꯤꯗ ꯈꯖꯤꯛ ꯑꯃ ꯏꯔꯣꯜꯂꯦ, ꯑꯗꯨꯒ ꯌꯦꯟꯗꯦꯝ ꯕꯣꯔꯥꯒ, ꯌꯦꯟꯗꯦꯝ ꯃꯅꯥꯒꯤ ꯕꯣꯔꯥꯒ꯫ ꯀꯩꯅꯣ? एक बोरा खाता हूँ मैं। ꯆ, ꯃꯤꯁꯛꯁꯦ꯫ अच्छा तो लग रहा है। ꯁꯥꯔꯝꯒꯅꯤ꯫ ꯁꯤꯁ꯫ ꯑꯩꯁꯨ ꯑꯃ ꯆꯥꯔꯒꯦ꯫ ꯃꯁꯛꯁꯦ ꯌꯦꯡꯉꯨꯅꯦ꯫ ꯃꯌꯥꯝ ꯑꯃ ꯀꯩꯅꯣ ꯄꯤꯝꯄꯜꯁ ꯊꯨꯡꯉꯦ ꯐꯔꯁꯣꯟꯗꯨꯁꯨ꯫ ꯏꯪꯊꯈꯤꯕ꯭ꯔꯥ ꯈꯪꯗꯦ꯫ ꯏꯁ, ꯌꯥꯔꯦ꯫ ꯌꯥꯔꯦ, ꯌꯥꯔꯦ꯫ ꯀꯨꯞꯁꯤꯜꯂ ꯊꯝꯃꯁꯦ꯫ ꯆꯥꯛ ꯆꯥꯔꯗ꯭ꯔꯥ? ꯁꯥꯔꯤꯅꯦ ꯃꯁꯛꯁꯦ ꯌꯦꯡꯉꯨ꯫ ꯆꯦ꯫ ꯕꯥꯕꯨ, ꯅꯪ ꯇꯤꯠ ꯌꯦꯡꯍꯜꯂꯣ, ꯌꯦꯡꯉꯦ꯫ ꯄꯔꯤ ꯃꯌꯥ ꯇꯦꯛꯈꯤꯗꯣꯏꯃꯤꯀꯣ ꯈꯔꯅꯤ ꯂꯩꯔꯒ꯫ मेरा तो आज तक एक भी नहीं टूटा है, दादा का और वो सब का टूट गया। ꯑꯗꯨꯒ ꯍꯧꯖꯤꯛ ꯃꯌꯥꯝ ꯒꯨꯗ ꯏꯚꯤꯅꯤꯡ ꯑꯣꯏꯔꯦ, ꯁꯟꯗꯥ ꯇꯥꯁꯜꯂꯛꯇꯣꯔꯦ꯫ ꯊꯥꯡꯖꯤꯡ ꯂꯩꯕ ꯆꯠꯂꯤꯅꯦ꯫ ꯍꯌꯦꯡꯁꯦ ꯃꯄꯥ ꯃꯥꯁꯦ ꯌꯨꯝꯗ ꯆꯠꯇꯣꯏꯅꯦꯕꯀꯣ, ꯂꯨꯍꯣꯡꯕ ꯑꯃ꯫ ꯑꯗꯨꯅ ꯑꯩꯅ ꯊꯥꯡꯖꯤꯡꯁꯦ ꯄꯤꯅꯤꯡꯕ, ꯑꯗꯨꯝ ꯏꯅꯦꯝꯕꯣꯏꯁꯨ ꯆꯥꯅꯕ, ꯃꯃꯥꯍꯣꯏꯁꯨ ꯆꯥꯅꯕ ꯍꯥꯏꯅ꯫ ꯑꯗꯣ ꯊꯥꯡꯖꯤꯡ ꯂꯩꯐꯝꯁꯦ ꯃꯃꯥꯡꯗ ꯑꯩꯉꯣꯟꯗ ꯀꯣꯃꯦꯟ ꯌꯥꯝꯅ ꯂꯥꯛꯈꯤ, ꯂꯣꯀꯦꯁꯟꯁꯦ ꯑꯗꯨꯝ ꯌꯦꯁꯁꯦ ꯂꯩꯔꯦ꯫ ꯑꯖ꯭ꯔꯥ ꯄꯨꯂꯤꯁ ꯁ꯭ꯇꯦꯁꯟ ꯈꯛꯇꯪꯒ ꯌꯨꯝ ꯆꯤꯡꯁꯤꯟꯒꯦ꯫ ꯑꯗꯣ ꯉꯁꯥꯏꯗꯤ ꯆꯥꯕ ꯊꯛꯄ ꯂꯣꯏꯔ ꯄꯣꯊꯥꯔꯒ ꯑꯩꯈꯣꯏ ꯃꯄꯥꯁꯨ ꯍꯜꯂꯛꯑꯦ꯫ ꯑꯗꯨꯒ ꯑꯩꯈꯣꯏ ꯍꯧꯖꯤꯛ ꯊꯥꯡꯖꯤꯡ ꯂꯩꯕ ꯂꯥꯛꯏꯅꯦ꯫ ꯁꯟꯗꯥꯗꯇ ꯐꯪꯉꯦꯕ ꯊꯥꯡꯖꯤꯡꯁꯤꯁꯨ꯫ ꯑꯗꯨꯒ ꯑꯌꯨꯛ ꯅꯨꯡꯊꯤꯟꯗꯗꯤ ꯐꯪꯗꯕ꯫ ꯍꯌꯦꯡꯁꯨ ꯃꯇꯝꯕꯨꯗꯤ ꯂꯩ꯫ ꯍꯧꯖꯤꯛ ꯑꯩꯈꯣꯏꯁꯦ ꯉꯥꯏꯅ ꯂꯩꯅꯤ꯫ ꯊꯥꯡꯖꯤꯡ ꯂꯥꯛꯑꯝꯗ꯭ꯔꯦ, ꯑꯗꯨꯒ ꯌꯣꯜꯂꯝꯗ꯭ꯔꯦ꯫ ꯌꯣꯜꯂꯝꯗ꯭ꯔꯦ ꯍꯥꯏꯗꯤ ꯂꯥꯛꯇ꯭ꯔꯤꯕ ꯑꯣꯏꯔꯤ ꯃꯥꯜꯂꯦꯕ꯫ ꯑꯗꯣ ꯉꯁꯤꯗꯤ ꯚꯣꯠ ꯂꯩꯕꯅꯤꯅ ꯗꯨꯀꯥꯟꯁꯨ ꯍꯥꯡꯗꯦ꯫ ꯑꯗꯨꯕꯨ ꯉꯥꯏꯍꯥꯛ ꯃꯤꯅꯤꯠ 20ꯃꯨꯛ ꯉꯥꯏꯅꯔ ꯃꯇꯨꯡꯗꯗꯤ ꯂꯥꯛꯑꯦ ꯊꯥꯡꯖꯤꯡꯁꯦ꯫ ꯑꯗꯨꯒ ꯍꯧꯖꯤꯛ ꯈꯜꯂꯤꯅꯤ, ꯊꯥꯡꯖꯤꯡꯁꯤꯁꯨ ꯑꯩꯈꯣꯏꯅ ꯉꯥꯏ ꯂꯩꯕꯗꯣ ꯇꯥꯡꯈꯠꯇꯅꯒ ꯍꯥꯏꯈ꯭ꯔꯦ꯫ ꯑꯗꯣ ꯑꯩꯈꯣꯏꯁꯨ 250ꯒꯤꯗꯤ ꯂꯧꯔꯦ, 100ꯒꯤ ꯇꯔꯦꯠ ꯇꯔꯦꯠ ꯇꯧꯅ ꯈꯤꯇꯪ ꯑꯆꯧꯕꯅ, ꯑꯗꯨꯒ ꯃꯆꯥ ꯑꯃ ꯇꯧꯔꯒ ꯈꯔ ꯂꯧꯔꯦ꯫ ꯃꯤꯒ ꯂꯣꯏ ꯊꯤꯟꯕ ꯁꯣꯏꯗ꯭ꯔꯦ ꯇꯧꯔꯤꯁꯦ꯫ ꯑꯗꯩ ꯃꯌꯥꯡꯁꯤꯡꯁꯨ, ꯑꯇꯣꯞꯄ ꯖꯥꯇꯤꯁꯤꯡꯁꯨ ꯌꯦꯡꯉꯤ, ꯑꯇꯣꯞꯄ ꯃꯐꯝꯗꯒꯤ ꯂꯥꯛꯄꯁꯤꯡꯁꯨ ꯌꯦꯡꯉꯤꯅꯦꯕ ꯃꯣꯏ ꯀꯩꯅꯣ ꯍꯥꯏꯅ꯫ ꯑꯗꯣ ꯂꯧꯅꯕꯁꯨ ꯌꯦꯡꯅꯕꯁꯨ ꯌꯥꯎꯔꯦ꯫ ꯑꯩꯈꯣꯏꯒꯤ ꯂꯧꯔꯦ, ꯍꯧꯖꯤꯛ ꯌꯨꯝꯗ ꯍꯜꯂꯅꯤ꯫ ꯑꯁ, ꯊꯥꯡꯖꯤꯡ ꯌꯥꯟ ꯂꯥꯛꯄ꯭ꯔꯥ ꯍꯥꯏꯕ ꯈꯨꯠꯁꯦ ꯌꯦꯡꯉꯨꯅꯦ꯫ ꯁꯨꯃꯥꯏꯅ ꯄꯣꯂꯤꯊꯤꯟ ꯌꯥꯟꯕꯁꯦ ꯁꯨꯃꯥꯏꯅ ꯈꯨꯠꯁꯦ ꯍꯦꯛꯇ ꯄꯤꯛꯁꯟꯈ꯭ꯔꯦ꯫ ꯊꯥꯡꯖꯤꯡꯁꯦ ꯂꯨꯄꯥ 250ꯒꯤꯅꯤ꯫ ꯊꯤꯟ ꯊꯤꯟꯗꯅ ꯂꯣꯏꯔꯦ꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ, ꯃꯥꯄꯜ, 10, 11, 12꯫ 13, 14꯫ ꯁꯤꯒ ꯁꯤꯒ ꯀꯩ ꯈꯦꯠꯅꯒꯦ ꯌꯦꯡꯉꯨꯕ ꯁꯤꯕꯨ꯫ ꯁꯤꯁꯤꯅ 100ꯒꯤ ꯇꯔꯦꯠ ꯑꯣꯏꯅ ꯄꯨꯔꯛꯄꯀꯣ, ꯑꯗꯨꯒ ꯁꯤꯅ ꯑꯃꯨꯛ ꯂꯨꯄꯥ 10 10 ꯑꯃꯗ꯫ ꯂꯣꯏꯔꯁꯦ, ꯍꯌꯦꯡꯁꯦ ꯌꯨꯝꯗ ꯄꯤꯈꯤꯅꯕꯅꯦ꯫ ꯑꯗꯨꯒ ꯁꯤꯅ ꯑꯩꯈꯣꯏꯒꯤ ꯆꯥꯍꯧꯅꯕ ꯇꯧꯕ꯫ ꯑꯗꯨ ꯃꯌꯥꯝ, ꯉꯁꯤꯒꯤꯗꯤ ꯑꯩꯒꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯊꯦꯡꯅꯔꯁꯤ꯫ ꯁꯤ ꯍꯧꯖꯤꯛ ꯐ꯭ꯔꯤꯖꯇ ꯍꯥꯞꯆꯤꯜꯂ ꯊꯝꯃꯅꯤ, ꯂꯣꯁꯟꯅ ꯀꯩꯅꯣ ꯇꯧꯕꯩ ꯃꯍꯨꯠꯇ꯫ ꯍꯌꯦꯡ ꯁꯟꯗꯥꯗ ꯆꯠꯇꯣꯏꯅꯤ ꯑꯩꯈꯣꯏ ꯃꯄꯥꯁꯤꯗ ꯄꯨꯊꯣꯛꯑ ꯑꯗꯨꯝ ꯄꯤꯔꯅꯤ꯫